ꯑꯍꯥꯟꯕꯁꯦ ꯍꯧꯖꯔꯛ ꯍꯥꯏ ꯃꯌꯥꯝ ꯔꯥꯀꯦꯁ ꯃꯨꯡꯕꯣꯛꯅ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯗꯤ ꯄꯣꯛ ꯊꯣꯡꯕ ꯄꯨꯗꯨꯅ ꯂꯥꯛꯆꯔꯦ ꯑꯗꯣ ꯄꯣꯛ ꯊꯣꯡꯕꯁꯤ ꯍꯥꯏꯗꯤ ꯆꯥꯔꯒ ꯃꯍꯥꯎꯁꯦ ꯀꯝꯗꯧꯕ ꯌꯦꯡꯒꯦ ꯍꯥꯏꯕꯗꯨ ꯌꯥꯝ ꯍꯧꯔꯁꯤ ꯑꯗꯨꯅ ꯇꯣꯠꯂꯒ ꯆꯥꯛꯁꯤ ꯇꯣꯠꯂꯒ ꯆꯥꯎꯗ ꯍꯥꯏ ꯇꯣꯠꯊꯔꯒꯦ ꯉꯁꯤꯗꯤ ꯆꯥꯛ ꯇꯣꯠꯇ꯭ꯔꯦꯗ ꯍꯥꯏ ꯃꯌꯥꯝ ꯑꯍꯥꯟꯕꯁꯦ ꯍꯧꯖꯔꯛ ꯄꯣꯛꯁꯦ ꯐꯖꯔꯦ ꯋꯥ ꯈꯨꯍꯥꯎ ꯑꯃꯅꯤ ꯐꯖꯅ ꯍꯥꯎ fazere side fazla hawa pisu ban chaw ꯋꯥ ꯐꯖꯅ ꯍꯥꯎꯔꯦ ꯉꯁꯤꯗꯤ ꯌꯣꯡꯆꯥꯛ ꯏꯔꯣꯟꯕ ꯑꯃ ꯌꯥꯎꯒꯦ ꯇꯧꯕꯗ ꯌꯣꯡꯆꯥꯛꯇꯣ ꯑꯩꯈꯣꯏ ꯂꯤꯔꯛꯄꯒꯤ ꯌꯣꯡꯆꯥꯛ ꯃꯇꯝ ꯂꯤꯔꯛꯄꯒꯤ ꯑꯩꯈꯣꯏꯒꯤ ꯂꯣꯕꯗꯣ ꯑꯗꯨꯃꯥꯏꯅ ꯇꯧꯗꯅ ꯌꯣꯡꯆꯥꯛꯁꯤ ꯏꯔꯣꯟꯕ ꯀꯩꯅꯣ ꯇꯧꯔꯝꯕ ꯍꯥꯏꯇꯥꯔꯦ ꯏꯔꯣꯟꯕ ꯌꯥꯗꯗꯅꯅꯦ ꯄꯥꯛꯇꯤ ꯕꯤꯔꯕꯅꯤꯅ ꯃꯇꯝꯁꯤ ꯌꯣꯡꯆꯥꯛꯁꯤ ꯂꯣꯏꯅ ꯏꯁꯄꯦꯁꯇꯤ ꯐꯖꯕꯅꯤ ꯁꯤ ꯐꯖꯔꯦ
ꯃꯗꯨ vẫn hổ làm thịt nó hổ mấy malu mayam ngasigidi pork thongbase sini matang sida chaba losinjabag loinana mayamna nungsibiduna Rakesh Sai mukbang ge channel asu nungsibiduna subscribe tawbigorona matang sida losinjarage.